ꯕꯩꯇꯨꯜ ꯃꯨꯀꯠꯗꯁ ꯑꯗꯨꯒꯨꯝꯂꯕ ꯌꯍꯨꯗꯤꯅ ꯇꯥꯟꯅꯔꯤꯕ ꯄꯣꯠ ꯑꯁꯤ ꯁꯦꯅ ꯄꯤꯊꯣꯛꯈ꯭ꯔꯅꯦꯕ꯫ ꯂꯦꯀꯤꯟ ꯃꯈꯣꯏꯒꯤ ꯏꯃꯥꯟ ꯑꯆꯦꯠꯄ ꯏꯃꯥꯟ ꯑꯣꯏ꯫ ꯀꯌꯥꯒꯤ ꯃꯇꯤꯛ ꯌꯥꯝ ꯆꯦꯜꯂꯤ, ꯑꯗꯨꯛ ꯌꯥꯝꯅ ꯃꯤ ꯁꯤꯔꯕ, ꯑꯗꯨꯛ ꯌꯥꯝꯅ ꯃꯤ ꯀꯌꯥ ꯊꯋꯥꯏ ꯂꯥꯟꯈ꯭ꯔꯕ, ꯑꯗꯨꯒꯤ ꯕꯥꯎꯖꯨꯗ, ꯑꯗꯨꯒꯤ ꯃꯇꯨꯡ ꯏꯟꯅ ꯐꯂꯁꯇꯤꯟ ꯀꯩꯗꯧꯅꯕ ꯕꯩꯇꯨꯜ ꯃꯨꯀꯠꯗꯁ ꯑꯁꯦ ꯌꯍꯨꯗꯤꯒꯤ ꯃꯈꯨꯠꯇ ꯁꯨꯛꯆꯤꯟ ꯁꯤꯟꯅꯔꯣꯏ ꯍꯥꯏꯅ ꯉꯁꯤ꯫ ꯑꯁꯂꯥꯃꯨ ꯑꯂꯥꯏꯀꯨꯝ ꯋꯔꯍꯃꯇꯨꯜꯂꯥꯍꯤ ꯋꯕꯔꯀꯥꯇꯨꯍ꯫ ꯑꯩꯒꯤ ꯏꯁꯂꯥꯃꯤꯛ ꯚꯥꯏꯁꯤꯡ, ꯍꯧꯖꯤꯛ ꯍꯧꯖꯤꯛ ꯂꯩꯔꯤꯕ ꯃꯥꯍꯣꯜꯁꯤ ꯑꯁꯦꯡꯕꯃꯛꯀꯤ ꯑꯣꯏꯅꯗꯤ ꯊꯃꯣꯏ ꯌꯥꯝꯅ ꯁꯣꯛꯄ ꯑꯃꯁꯨꯡ ꯅꯨꯡꯉꯥꯏꯇꯕ ꯃꯥꯍꯣꯜ ꯑꯃꯅꯤ꯫ ꯏꯟꯗꯤꯌꯥꯗꯁꯨ ꯑꯗꯨꯝꯂꯕ ꯋꯥꯛꯐ ꯑꯦꯃꯦꯟꯃꯦꯟꯒꯤ ꯃꯇꯥꯡꯗ ꯆꯌꯦꯠꯅꯕ ꯑꯃꯁꯨꯡ ꯃꯁꯤꯒꯤ ꯃꯇꯥꯡꯗ ꯑꯗꯨꯃꯛ ꯏꯈꯇꯤꯂꯥꯐ ꯑꯣꯏꯔꯤꯕꯁꯤꯒ ꯂꯣꯏꯅ ꯂꯣꯏꯅꯅ ꯉꯁꯤꯗꯒꯤ ꯃꯇꯝ ꯀꯌꯥꯒꯤ ꯃꯃꯥꯡꯗꯒꯤ ꯑꯩꯅ ꯐꯂꯁꯇꯤꯟꯒꯤ ꯃꯇꯥꯡꯗꯁꯨ ꯆꯦꯅꯦꯜ, ꯍꯥꯏꯕꯗꯤ ꯑꯦꯄꯤꯁꯣꯗ 1 ꯑꯃꯁꯨꯡ 2 ꯑꯣꯏꯅ ꯊꯥꯒꯠꯆꯈ꯭ꯔꯕꯅꯤ꯫ ꯑꯗꯨꯃꯛ ꯃꯗꯨꯒꯤ ꯍꯤꯁꯇ꯭ꯔꯤ ꯈꯪꯅꯤꯡꯕ ꯂꯩꯔꯒꯗꯤ ꯑꯗꯨꯃꯛ ꯆꯦꯅꯦꯜꯗ ꯆꯪꯕꯤꯔꯒ ꯕꯌꯥꯟ ꯑꯁꯤꯗ ꯑꯩ ꯂꯤꯡꯁꯨ ꯄꯤꯖꯔꯛꯀꯦ, ꯃꯗꯨꯕꯨ ꯆꯪꯕꯤꯔꯒ ꯑꯗꯨꯝ ꯇꯥꯕꯤꯌꯨ꯫ ꯑꯩꯈꯣꯏ ꯍꯧꯖꯤꯛ ꯃꯤꯀꯞ ꯊꯣꯛꯄ ꯃꯇꯝ ꯑꯣꯏꯔꯦ꯫ ꯐꯂꯁꯇꯤꯟꯗ ꯍꯖꯔꯠ ꯎꯃꯔ ꯔꯖꯤꯌꯜꯂꯥꯍꯨ ꯇꯥꯂꯥ ꯑꯟꯍꯨꯅ ꯅꯤꯡꯊꯧ ꯑꯣꯏꯔꯕꯒꯤ ꯃꯇꯨꯡꯗ ꯌꯍꯨꯗꯤ ꯏꯁꯥꯏ ꯀꯥꯡꯕꯨꯁꯤꯡ ꯑꯁꯤꯕꯨ ꯀꯔꯤꯒꯨꯝꯕ ꯑꯃ ꯐꯥꯎꯕ ꯌꯦꯠꯅꯕ ꯆꯌꯦꯠꯅꯕ ꯂꯩꯇꯅ ꯃꯨꯁꯜꯃꯥꯟꯒꯤ ꯈꯤꯂꯥꯐꯠꯇ ꯅꯤꯡꯊꯧꯒꯤ ꯃꯈꯥꯗ ꯂꯥꯛꯂꯕꯅꯦꯕ꯫ ꯑꯗꯨꯒꯤ ꯃꯇꯨꯡꯗ ꯑꯗꯨꯒꯤ ꯃꯇꯨꯡꯗ ꯑꯇꯣꯞꯄ ꯌꯍꯨꯗꯤꯁꯤꯡ ꯑꯁꯤꯅ ꯆꯌꯦꯠꯅꯕ, ꯃꯈꯣꯏꯅ ꯗꯨꯅꯤꯌꯥ ꯃꯁꯥ ꯄꯨꯝꯅꯃꯛꯇꯒꯤ ꯌꯍꯨꯗꯤ ꯈꯣꯝꯖꯤꯜꯂꯒ ꯉꯁꯤ ꯃꯨꯁꯜꯃꯥꯟꯁꯤꯡꯗ ꯑꯋꯥꯕ ꯄꯤꯗꯕ ꯌꯥꯗꯦ ꯍꯥꯏꯅ ꯃꯈꯣꯏꯅ ꯃꯇꯝ ꯑꯗꯨꯗꯒꯤ ꯃꯤꯑꯣꯏꯁꯤꯡ ꯑꯗꯨꯅ ꯂꯥꯟꯊꯦꯡꯅꯔꯒ ꯃꯈꯣꯏ ꯀꯕꯖꯥꯗ ꯂꯩꯔꯕꯒꯤ ꯃꯇꯨꯡꯗ ꯁꯨꯜꯇꯥꯟ ꯁꯂꯥꯍꯨꯗꯤꯟ ꯑꯌꯨꯕꯤꯒꯤ ꯃꯍꯥꯛ ꯑꯗꯨꯒꯨꯝꯕ ꯏꯀꯨꯏ ꯀꯨꯏꯗꯅ ꯑꯩꯈꯣꯏꯅ ꯍꯤꯁꯇ꯭ꯔꯤꯗ ꯇꯥꯗꯅ ꯁꯨꯜꯇꯥꯟ ꯁꯂꯥꯍꯨꯗꯤꯟ ꯑꯌꯨꯕꯤ ꯍꯥꯏꯅ ꯃꯍꯥꯛ ꯑꯗꯨꯅ ꯄꯨꯔꯥ ꯗꯨꯅꯤꯌꯥ ꯃꯁꯥ ꯄꯨꯝꯅꯃꯛꯇꯒꯤ ꯃꯨꯁꯜꯃꯥꯟꯒꯤ ꯑꯥꯔꯃꯤꯁꯤꯡ ꯄꯨꯟꯁꯤꯜꯂꯒ ꯃꯍꯥꯛꯅ ꯕꯩꯇꯨꯜ ꯃꯨꯀꯠꯗꯁ ꯐꯂꯁꯇꯤꯟ ꯑꯗꯨꯒꯨꯝꯕ ꯌꯦꯔꯨꯁꯂꯝ ꯑꯁꯤꯕꯨ ꯃꯨꯁꯜꯃꯥꯟ ꯈꯤꯂꯥꯐꯠꯇ ꯄꯨꯔꯛꯑꯒ ꯂꯩꯔꯝꯃꯦ꯫ ꯑꯗꯨꯒꯤ ꯃꯇꯨꯡꯗꯒꯤ ꯌꯍꯨꯗꯤꯁꯤ ꯍꯖꯔꯠ ꯎꯃꯔꯅ ꯂꯩꯔꯤꯉꯩ ꯃꯇꯝꯗꯣ, ꯑꯗꯨꯒꯤ ꯃꯇꯝꯗꯒꯤ ꯃꯈꯣꯏꯁꯤꯡ ꯑꯁꯤ ꯇꯥꯕ ꯌꯥꯗꯦ꯫ ꯀꯥꯏꯗ ꯐꯂꯁꯇꯤꯟꯗ ꯃꯈꯣꯏ ꯂꯥꯛꯑꯒ ꯂꯩꯕꯗꯤ ꯌꯥꯔꯣꯏ, ꯑꯗꯨꯒ ꯂꯥꯛꯑꯒ ꯌꯦꯡꯉꯕ ꯈꯣꯠꯂꯕ ꯖꯤꯌꯥꯔꯠ ꯇꯧꯕꯗꯤ ꯌꯥꯒꯅꯤ ꯍꯥꯏꯅ ꯍꯥꯏꯔꯝꯃꯕꯅꯦꯕ꯫ ꯑꯗꯣ ꯃꯈꯣꯏꯅ ꯍꯦꯛ ꯅꯝꯐꯨꯗ ꯀꯕꯖꯥ ꯇꯧꯔꯒ ꯑꯗꯨꯒꯨꯝꯂꯕ ꯌꯦꯔꯨꯁꯂꯝꯗ, ꯐꯂꯁꯇꯤꯟꯗ ꯏꯖꯔꯦꯜ ꯍꯥꯏꯅ ꯂꯝ ꯑꯃ, ꯀꯟꯇ꯭ꯔꯤ ꯑꯃ ꯁꯥꯔꯒ ꯂꯩꯖꯜꯂꯕꯒꯤ ꯃꯇꯨꯡꯗꯅꯤ ꯉꯁꯤ ꯐꯥꯎꯕ ꯃꯈꯣꯏꯅ ꯃꯨꯁꯜꯃꯥꯟꯗ ꯑꯋꯥꯕ ꯄꯤꯔꯤꯁꯦ꯫ ꯃꯨꯁꯜꯃꯥꯟ ꯋꯥꯔꯜ ꯃꯁꯥ ꯄꯨꯝꯅꯃꯛꯀꯤ ꯎꯂꯃꯥꯁꯤꯡ ꯑꯁꯤꯅ ꯍꯧꯖꯤꯛꯃꯛ ꯂꯩꯔꯤꯕ ꯃꯥꯍꯣꯜ ꯑꯁꯤꯗ ꯏꯈꯇꯤꯂꯥꯐ ꯍꯥꯏꯕꯗꯤ ꯀꯩꯗꯧꯔꯦ ꯍꯥꯏꯕ ꯃꯇꯝꯗ, ꯃꯍꯥꯛꯀ ꯂꯥꯟꯊꯦꯡꯅꯕ ꯖꯤꯍꯥꯗ ꯇꯧꯕ ꯍꯥꯏꯕꯁꯤ ꯐꯔꯖ ꯑꯣꯏꯔꯦ ꯍꯥꯏꯅ ꯕꯌꯥꯟ ꯇꯧꯏ꯫ ꯀꯔꯤꯒꯤ ꯑꯣꯏꯔꯣꯏ ꯍꯥꯏꯌꯨ? ꯃꯔꯝꯗꯤ ꯑꯩꯈꯣꯏꯁꯨ ꯈꯥꯡꯕ ꯌꯥꯕ ꯈꯥꯡꯂꯛꯂꯕꯅꯤ꯫ ꯃꯨꯁꯜꯃꯥꯟ ꯃꯤ 55,000 ꯂꯥꯈꯇꯒꯤ ꯍꯦꯟꯅ ꯍꯦꯟꯅ ꯑꯉꯥꯡ ꯃꯆꯥ ꯀꯌꯥ ꯀꯌꯥ ꯃꯈꯣꯏꯒꯤ ꯍꯥꯠꯇꯣꯛꯑꯕ ꯖꯨꯂꯨꯝ, ꯉꯁꯤꯗꯒꯤ ꯃꯇꯝ ꯈꯔꯒꯤ ꯃꯃꯥꯡ ꯔꯝꯖꯥꯟ ꯃꯅꯨꯡꯒꯤ ꯑꯗꯨꯗ ꯁꯤꯁꯐꯥꯌꯔ ꯌꯥꯁꯤꯟꯅꯔꯕꯒꯤ ꯃꯇꯨꯡꯗ, ꯅꯨꯃꯤꯠ ꯈꯔꯅꯤ ꯇꯧꯁꯟꯅꯔꯕꯒꯤ ꯃꯇꯨꯡꯗ ꯃꯈꯣꯏꯅ ꯑꯃꯨꯛꯀ ꯍꯜꯂꯒ ꯃꯨꯁꯜꯃꯥꯟꯁꯤꯡꯗ ꯂꯥꯟ ꯕꯣꯝ ꯇꯣꯞ ꯀꯥꯞꯁꯤꯜꯂꯒ ꯍꯥꯠꯇꯣꯛꯏꯕꯅꯤ꯫ ꯑꯦ ꯚꯥꯏ ꯁꯥꯍꯕ, ꯑꯩꯈꯣꯏ ꯏꯃꯥꯟ ꯋꯥꯂꯥꯅꯦ, ꯃꯨꯁꯜꯃꯥꯟ ꯑꯃꯅꯅꯦ, ꯄꯨꯔꯥ ꯃꯇꯦꯡ ꯄꯥꯡꯗꯕ ꯗꯔꯀꯥꯔ ꯂꯥꯛꯄ ꯑꯣꯏꯇꯥꯔꯒꯗꯤ, ꯄꯥꯡꯗꯕ ꯌꯥꯗꯕ ꯑꯣꯏꯇꯥꯔꯒꯗꯤ, ꯑꯩꯈꯣꯏꯅ ꯃꯥꯒꯤꯗꯃꯛꯇ ꯃꯇꯦꯡ ꯄꯥꯡꯕꯁꯤ ꯁꯨꯛꯄꯥꯡ ꯄꯥꯡꯗꯕ ꯌꯥꯕ ꯅꯠꯇꯦ꯫ ꯂꯦꯀꯤꯟ ꯀꯂꯤꯃꯥ ꯚꯥꯏ ꯑꯃꯅ ꯑꯗꯨꯛ ꯌꯥꯝꯅ ꯋꯥꯕ ꯑꯣꯏꯔꯛꯑꯕꯒꯤ ꯃꯇꯨꯡꯗ, ꯋꯥꯔꯜ ꯃꯁꯥ ꯄꯨꯝꯅꯃꯛꯀꯤ ꯎꯂꯃꯥꯏ ꯀꯤꯔꯥꯝꯁꯤꯡꯅ ꯂꯣꯏꯅꯃꯛ ꯖꯤꯍꯥꯗ ꯇꯧꯕ ꯐꯔꯖ ꯑꯣꯏꯔꯦ ꯑꯩꯈꯣꯏ ꯃꯨꯁꯜꯃꯥꯟꯁꯤꯡꯒꯤ ꯃꯊꯛꯇꯅ꯫ ꯑꯗꯨꯒꯨꯝꯂꯕ ꯀꯩꯗ ꯊꯪꯅꯕ ꯑꯩꯈꯣꯏꯒꯤ ꯀꯟꯇ꯭ꯔꯤ ꯄꯥꯀꯤꯁꯇꯥꯟꯒꯤ ꯑꯗꯨꯒꯨꯝꯂꯕ ꯑꯩꯈꯣꯏꯒꯤ ꯁꯦꯈꯨꯜ ꯏꯁꯂꯥꯝ ꯑꯣꯏꯅ ꯑꯣꯏꯅꯔꯕ ꯃꯌꯥꯝꯅ ꯋꯥꯔꯜ ꯃꯁꯥ ꯄꯨꯝꯅꯃꯛꯀꯤ ꯏꯁꯂꯥꯝ ꯑꯁꯤꯒꯤ ꯁꯦꯈꯨꯜ ꯏꯁꯂꯥꯝꯅꯤ ꯍꯥꯏꯅ ꯑꯗꯨꯝ ꯂꯀꯕ ꯐꯪꯉꯕ ꯑꯗꯨꯒꯨꯝꯂꯕ ꯃꯧꯂꯥꯅꯥ ꯍꯖꯔꯠ ꯃꯨꯐꯇꯤ ꯇꯀꯤꯎꯜ ꯎꯁꯃꯥꯅꯤ ꯍꯥꯏꯁꯤ, ꯃꯍꯥꯛꯅ ꯀꯟꯐꯔꯦꯟꯁꯇ ꯃꯌꯥꯝꯗ ꯄꯨꯝꯅꯃꯛ ꯃꯨꯁꯜꯃꯥꯟ ꯑꯩꯈꯣꯏꯒꯤ ꯖꯤꯍꯥꯗ ꯐꯂꯁꯇꯤꯟꯒꯤꯗꯃꯛꯇꯅꯤ ꯍꯥꯏꯅ ꯍꯧꯖꯤꯛ ꯑꯩꯈꯣꯏꯗ ꯖꯤꯍꯥꯗ ꯇꯧꯕ ꯐꯔꯖ ꯑꯣꯏꯔꯕꯅꯤ ꯍꯥꯏꯅ ꯉꯁꯤ ꯑꯦ ꯏꯃꯥꯟ ꯋꯥꯂꯥ ꯑꯩꯈꯣꯏꯁꯨ ꯀꯔꯤꯒꯨꯝꯕ ꯑꯩꯈꯣꯏꯅ ꯃꯐꯝꯗꯨꯃꯛꯇ ꯆꯠꯂꯒ ꯌꯥꯎꯔꯨꯕ ꯉꯝꯕ ꯑꯣꯏꯇꯥꯔꯦ, ꯏꯟꯁꯥ ꯑꯜꯂꯥꯍ ꯌꯥꯎꯒꯗꯕꯅꯤ꯫ ꯀꯔꯤꯒꯨꯝꯕ ꯉꯝꯗꯕ ꯑꯣꯏꯇꯥꯔꯒꯗꯤ ꯉꯁꯤ ꯑꯩꯈꯣꯏ ꯃꯐꯝ ꯑꯗꯨꯃꯛꯇꯗ, ꯃꯐꯝ ꯑꯁꯤꯃꯛꯇꯗ ꯑꯜꯂꯥꯍꯗ ꯗꯨꯋꯥ ꯇꯧꯔꯒ ꯃꯈꯣꯏꯒꯤꯗꯃꯛ ꯗꯨꯋꯥ ꯇꯧꯒꯗꯕꯅꯤ꯫ ꯍꯧꯖꯤꯛꯇꯤ ꯃꯈꯣꯏꯅ ꯕꯣꯝ ꯇꯣꯞ ꯀꯥꯞꯁꯤꯜꯂꯤ ꯍꯥꯏꯅ ꯑꯩꯈꯣꯏꯅ ꯇꯨꯃꯤꯟꯅ ꯂꯩꯕꯒꯤ ꯃꯇꯝ ꯍꯦꯜꯂꯦꯕ꯫ ꯍꯧꯖꯤꯛꯇꯤ ꯑꯩꯈꯣꯏꯅ ꯇꯨꯃꯤꯟꯅ ꯂꯩꯕ ꯃꯇꯝ ꯍꯦꯜꯂꯦ꯫ ꯑꯩꯈꯣꯏꯅ ꯌꯥꯎꯕ ꯉꯝꯗ꯭ꯔꯒꯁꯨ ꯗꯨꯅꯤꯌꯥꯒꯤ ꯀꯣꯅꯦ ꯀꯣꯅꯦ, ꯖꯒꯥ ꯖꯒꯥ, ꯀꯩ ꯀꯩꯗ ꯂꯩꯕ ꯃꯨꯁꯜꯃꯥꯟꯁꯤꯡ ꯑꯁꯤꯅ ꯑꯃꯇꯪ ꯑꯣꯏꯔꯒ ꯃꯐꯝꯗꯨꯃꯛꯇ ꯊꯣꯝꯖꯤꯜꯂꯒ ꯀꯩꯗꯧꯕ ꯃꯇꯝ ꯑꯣꯏꯔꯦ? ꯑꯗꯨꯝꯅ ꯖꯤꯍꯥꯗ ꯇꯧꯕꯒꯤ ꯃꯇꯝꯗꯨ ꯑꯣꯏꯔꯦ꯫ ꯑꯗꯨꯅ ꯑꯩꯈꯣꯏ ꯍꯧꯖꯤꯛ ꯃꯨꯁꯜꯃꯥꯟ ꯑꯩꯈꯣꯏ ꯄꯨꯝꯅꯃꯛꯅ ꯐꯂꯁꯇꯤꯟꯒꯤꯗꯃꯛꯇꯅꯤ ꯍꯥꯏꯅ ꯊꯋꯥꯏ ꯀꯠꯊꯣꯛꯄ ꯃꯇꯝꯗ ꯐꯔꯖ ꯑꯣꯏꯔꯦ ꯍꯥꯏꯅ ꯐꯠꯇ꯭ꯋꯥ ꯄꯤꯈ꯭ꯔꯕꯅꯤ꯫ ꯑꯗꯨꯅ ꯍꯧꯖꯤꯛꯇꯤ ꯑꯩꯈꯣꯏ ꯄꯨꯝꯅꯃꯛ ꯃꯍꯥꯛꯀꯤꯗꯃꯛꯇ ꯁꯨꯜꯇꯥꯟ ꯁꯂꯥꯍꯨꯗꯤꯟ ꯑꯌꯨꯕꯤꯒꯤ ꯃꯄꯥꯡꯒꯜ ꯑꯗꯨ ꯑꯩꯈꯣꯏꯗ ꯍꯥꯞꯆꯤꯟꯕ ꯃꯊꯧ ꯑꯣꯏꯔꯛꯑꯅꯤ꯫ ꯑꯗꯨꯒꯨꯝꯂꯕ ꯈꯥꯂꯤꯗ ꯕꯤꯟ ꯋꯂꯤꯗꯀꯤ ꯑꯗꯨꯒꯨꯝꯂꯕ ꯃꯄꯥꯡꯒꯜ ꯑꯗꯨ ꯑꯩꯈꯣꯏꯗ ꯍꯥꯞꯆꯤꯟꯕ ꯃꯊꯧ ꯑꯣꯏꯔꯛꯑꯅꯤ꯫ ꯁꯍꯥꯕꯥꯒꯤ ꯂꯨꯆꯤꯡꯕ, ꯅꯕꯤꯒꯤ ꯎꯝꯃꯇꯤ, ꯃꯨꯁꯜꯃꯥꯟ ꯑꯃꯅ ꯑꯋꯥꯕ ꯇꯥꯔꯛꯄ ꯃꯇꯝꯗ ꯑꯩꯈꯣꯏꯒꯤ ꯊꯃꯣꯏꯗꯁꯨ ꯅꯨꯡꯉꯥꯏꯇꯕ ꯐꯥꯎꯏ ꯍꯥꯏꯕꯗꯣ ꯍꯧꯖꯤꯛꯇꯤ ꯎꯠꯊꯣꯛꯄ ꯑꯃꯁꯨꯡ ꯐꯣꯡꯗꯣꯛꯄ ꯃꯇꯝꯗ ꯌꯧꯔꯛꯂꯕꯅꯦꯕ꯫ ꯑꯗꯨꯅ ꯃꯨꯁꯜꯃꯥꯟ ꯑꯩꯈꯣꯏ ꯄꯨꯝꯅꯃꯛ ꯑꯜꯂꯥꯍꯗ ꯗꯨꯋꯥ ꯇꯧꯕꯒ ꯂꯣꯏꯅ ꯂꯣꯏꯅꯅ ꯑꯩꯈꯣꯏꯅ ꯖꯤꯇꯅꯤ ꯚꯤ ꯑꯜꯂꯥꯍꯅ ꯄꯤꯔꯤꯕ ꯏꯃꯥꯟ ꯑꯁꯦ, ꯏꯃꯥꯟ ꯋꯥꯂꯥ ꯑꯃꯒꯤ ꯊꯃꯣꯏꯗ ꯅꯨꯡꯉꯥꯏꯇꯕ ꯊꯃꯣꯏꯗ ꯐꯥꯎꯕꯒ ꯂꯣꯏꯅ ꯂꯣꯏꯅꯅ ꯌꯦꯡꯉꯨ, ꯃꯃꯥꯏꯆꯥ ꯑꯅꯤꯈꯛ, ꯃꯃꯥꯏꯆꯥ ꯑꯍꯨꯝꯈꯛ ꯂꯩꯃꯤꯟꯅꯕ ꯃꯇꯝꯗꯅꯦ, ꯆꯥꯛ ꯆꯥꯃꯤꯟꯅꯔꯒ ꯅꯨꯡꯉꯥꯏꯅ ꯐꯝꯃꯤꯟꯅ ꯂꯩꯕ ꯃꯇꯝꯗ ꯈꯪꯕ ꯅꯠꯇꯦ꯫ ꯃꯤꯅꯨꯡꯁꯤ ꯑꯃꯠꯇ ꯂꯝꯐꯨ ꯌꯥꯎꯗꯕ ꯏꯖꯔꯦꯜ ꯑꯗꯨꯅ ꯕꯣꯝ ꯀꯥꯞꯁꯤꯜꯂꯛꯄ, ꯅꯣꯡꯃꯩ ꯀꯥꯞꯁꯤꯜꯂꯛꯄꯗ ꯃꯃꯥꯏꯆꯥ ꯑꯍꯨꯝ ꯂꯩꯃꯤꯟꯅꯕꯗꯨꯗ ꯑꯅꯤ ꯁꯤꯔ ꯃꯄꯥꯒ ꯏꯪꯍꯧꯔꯤꯕꯅꯤ꯫ ꯆꯥꯅꯤꯡꯉꯥꯏ ꯂꯩꯇꯗꯅ ꯚꯤꯗꯤꯑꯣꯗ ꯑꯩꯈꯣꯏꯅ ꯎꯗ꯭ꯔꯣ? ꯀꯔꯤꯅꯣ ꯅꯪ ꯑꯗꯨꯒꯨꯝꯕ ꯑꯩꯈꯣꯏꯒꯤ ꯀꯦꯛꯁꯤꯒꯤ ꯃꯅꯨꯡꯁꯤꯗ ꯆꯥꯅꯤꯡꯉꯥꯏ ꯍꯥꯞꯅꯤꯡꯉꯥꯏ ꯑꯆꯥꯔꯁꯤ ꯂꯩꯇ꯭ꯔꯕꯅꯤꯅꯅꯦ, ꯑꯗꯨꯒꯤ ꯃꯅꯨꯡꯗꯨꯗ ꯀꯔꯝꯕ ꯅꯥꯕꯤꯒꯨꯝꯕ ꯆꯥꯕ ꯌꯥꯗꯕꯗꯨ ꯍꯥꯞꯄꯦ, ꯑꯗꯨꯒ ꯆꯥꯔꯦ꯫ ꯀꯌꯥꯗꯨꯗꯤ ꯑꯜꯂꯥꯍꯒꯤ ꯃꯃꯥꯡꯗ ꯑꯜꯂꯥꯍꯅ ꯍꯪꯉꯣꯏꯗ꯭ꯔꯕ? ꯑꯜꯂꯥꯍꯒꯤ ꯃꯒꯨꯟ ꯂꯩꯈ꯭ꯔꯕ ꯃꯐꯝ ꯑꯁꯤꯒꯤꯗꯃꯛꯇ ꯑꯩꯈꯣꯏꯅ ꯉꯁꯤ ꯋꯥꯈꯟꯗ ꯐꯥꯎꯕ ꯈꯟꯗꯦ꯫ ꯑꯜꯂꯥꯍꯅꯅꯦ ꯁꯣꯏꯗꯅ ꯍꯪꯒꯅꯤ꯫ ꯍꯌꯦꯡ ꯈꯨꯗꯥꯒꯤ ꯃꯃꯥꯡꯗ ꯂꯦꯞꯄ ꯃꯇꯝꯗꯅꯦ ꯑꯜꯂꯥꯍꯅ ꯍꯥꯏꯔꯛꯀꯅꯦꯕ, "ꯅꯈꯣꯏꯒꯤꯗꯃꯛꯇꯅꯤ ꯍꯥꯏꯅ, ꯅꯈꯣꯏꯒꯤꯗꯃꯛꯇꯅꯤ ꯍꯥꯏꯅ ꯉꯁꯤ ꯑꯩꯒꯤ ꯑꯗꯨꯒꯨꯝꯂꯕ ꯐꯂꯁꯇꯤꯟ ꯌꯦꯔꯨꯁꯂꯝ ꯑꯗꯨꯗ ꯏꯃꯥꯟ ꯋꯥꯂꯥꯁꯤꯡ ꯑꯗꯨꯅꯅꯦ ꯑꯋꯥꯕ ꯑꯂꯝꯕ ꯑꯃ ꯑꯣꯏꯕ ꯑꯗꯨꯗ ꯅꯈꯣꯏꯅ ꯑꯩꯒꯤꯗꯃꯛꯇ ꯀꯔꯤꯁꯨ ꯇꯧꯔꯛꯇꯦꯅ" ꯈꯨꯗꯥꯅ ꯍꯪꯉꯛꯀꯅꯦꯕ꯫ ꯑꯩꯈꯣꯏꯒꯤ ꯏꯃꯥꯟꯁꯤ ꯍꯦꯛ ꯑꯣꯏꯔꯝꯕ ꯇꯥꯔꯒꯗꯤ ꯕꯩꯇꯨꯜ ꯃꯨꯀꯠꯗꯁ ꯑꯗꯨꯒꯨꯝꯂꯕ ꯌꯍꯨꯗꯤꯅ ꯇꯥꯟꯅꯔꯤꯕ ꯄꯣꯠ ꯑꯁꯤ ꯁꯦꯅ ꯄꯤꯊꯣꯛꯈ꯭ꯔꯅꯦꯕ꯫ ꯂꯦꯀꯤꯟ ꯃꯈꯣꯏꯒꯤ ꯏꯃꯥꯟ ꯑꯆꯦꯠꯄ ꯏꯃꯥꯟ ꯑꯣꯏ꯫ ꯀꯌꯥꯒꯤ ꯃꯇꯤꯛ ꯌꯥꯝ ꯆꯦꯜꯂꯤ, ꯑꯗꯨꯛ ꯌꯥꯝꯅ ꯃꯤ ꯁꯤꯔꯕ, ꯑꯗꯨꯛ ꯌꯥꯝꯅ ꯃꯤ ꯀꯌꯥ ꯊꯋꯥꯏ ꯂꯥꯟꯈ꯭ꯔꯕ ꯑꯗꯨꯒꯤ ꯕꯥꯎꯖꯨꯗ, ꯑꯗꯨꯒꯤ ꯃꯇꯨꯡ ꯏꯟꯅ ꯐꯂꯁꯇꯤꯟ ꯑꯗꯨꯒꯨꯝꯂꯕ ꯕꯩꯇꯨꯜ ꯃꯨꯀꯠꯗꯁ ꯑꯁꯦ ꯌꯍꯨꯗꯤꯒꯤ ꯃꯈꯨꯠꯇ ꯁꯨꯛꯆꯤꯟ ꯁꯤꯟꯅꯔꯣꯏ ꯍꯥꯏꯅ ꯉꯁꯤ ꯐꯥꯎꯕ ꯃꯈꯣꯏꯅ ꯈꯥꯡꯉꯒ ꯑꯇꯣꯞꯄ ꯀꯟꯇ꯭ꯔꯤꯗ, ꯁ꯭ꯇꯦꯠ ꯑꯃꯗ ꯅꯠꯇ꯭ꯔꯒ ꯑꯇꯣꯞꯄ ꯂꯝ ꯑꯃꯗ ꯇꯥꯡꯖꯕ ꯅꯠꯇꯦ꯫ ꯁꯤꯔꯁꯨ ꯃꯐꯝꯁꯤꯃꯛꯇ ꯁꯤꯒꯅꯤ ꯍꯥꯏꯅ ꯃꯈꯣꯏꯒꯤ ꯅꯨꯄꯤ ꯑꯉꯥꯡ, ꯅꯨꯄꯥ ꯑꯉꯥꯡ ꯄꯨꯝꯅꯃꯛ ꯑꯗꯨꯅ ꯉꯁꯤ ꯐꯥꯎꯕ ꯁꯦꯟꯅꯔꯒ ꯂꯩꯔꯤ꯫ ꯌꯦꯡꯉꯨ, ꯑꯜꯍꯝꯗꯨꯂꯤꯜꯂꯥꯍ, ꯃꯈꯣꯏꯒꯤ ꯏꯃꯥꯟꯁꯦ ꯑꯩꯈꯣꯏꯗ ꯑꯣꯏꯔꯝꯕ ꯇꯥꯔꯒꯗꯤ ꯉꯝꯗ꯭ꯔꯦ, ꯑꯩꯈꯣꯏ ꯄꯤꯊꯣꯛꯈ꯭ꯔꯅꯦꯅ ꯍꯥꯏꯅ ꯄꯤꯊꯣꯛꯈ꯭ꯔꯅꯦꯕ꯫ ꯑꯩꯈꯣꯏꯒꯤ ꯏꯃꯥꯟꯗꯨ ꯑꯣꯏꯔꯗꯤ ꯃꯈꯣꯏꯒꯤ ꯏꯃꯥꯟꯗꯤ ꯌꯦꯡꯉꯨ ꯀꯌꯥꯝ ꯆꯦꯠꯈ꯭ꯔꯕ꯫ ꯑꯜꯂꯥꯍꯅ ꯃꯇꯝ ꯂꯣꯏꯔꯛꯂꯦ꯫ ꯑꯗꯨꯅ ꯀꯨꯏꯗ꯭ꯔꯕꯅꯤ ꯃꯨꯁꯜꯃꯥꯟ ꯑꯩꯈꯣꯏꯒꯤ ꯈꯨꯠꯇ ꯄꯥꯟꯒꯗꯕ ꯃꯇꯝ ꯍꯥꯏꯕꯗꯣ꯫ ꯉꯁꯤ ꯑꯩꯈꯣꯏꯅ ꯑꯩꯈꯣꯏꯒꯤ ꯏꯃꯥꯟ ꯑꯁꯤ ꯍꯦꯛ ꯁꯦꯟꯅꯍꯧꯗꯕ ꯇꯥꯔꯒꯗꯤ ꯑꯜꯂꯥꯍꯒꯤ ꯃꯃꯥꯡꯗꯗꯤ, ꯑꯜꯂꯥꯍꯒꯤ ꯃꯅꯥꯛꯇꯗꯤ ꯀꯔꯤꯁꯨ ꯃꯥꯡꯕ ꯂꯩꯔꯣꯏ, ꯑꯩꯈꯣꯏꯒꯤ ꯃꯥꯡꯒꯅꯤ꯫ ꯇꯁꯋꯨꯔ ꯇꯧ, ꯃꯤꯑꯣꯏ ꯀꯌꯥ ꯁꯣꯔꯣꯛ ꯆꯠꯅꯤꯡꯉꯥꯏ ꯂꯩꯇꯗꯅ, ꯍꯣꯁꯄꯤꯇꯥꯜ ꯂꯥꯌꯦꯡꯅꯤꯡꯉꯥꯏꯒꯤ ꯍꯤꯗꯥꯛ ꯂꯩꯇꯗꯅ, ꯀꯞꯄ ꯀꯞꯄꯒ ꯃꯆꯥ ꯀꯌꯥ ꯀꯥꯏꯅꯈ꯭ꯔꯕ, ꯃꯃꯥ ꯀꯌꯥ ꯀꯥꯏꯅꯈ꯭ꯔꯕ, ꯃꯆꯥ ꯀꯌꯥ ꯌꯇꯤꯝ ꯑꯣꯏꯍꯧꯔꯕ, ꯃꯤ ꯂꯥꯛ ꯂꯥꯛ ꯂꯤꯁꯤꯡ ꯀꯌꯥ ꯀꯌꯥ ꯁꯤꯈ꯭ꯔꯕꯅꯦ ꯕꯣꯝ ꯀꯥꯞꯁꯤꯜꯂꯛꯄꯗ꯫ ꯑꯜꯂꯥꯍꯅꯅꯦ ꯃꯈꯣꯏꯒꯤ ꯑꯗꯨꯒꯨꯝꯂꯕ ꯁꯕꯔ ꯑꯃꯁꯨꯡ ꯏꯃꯥꯟꯗꯣ ꯂꯦꯝꯅ ꯃꯥꯡꯍꯜꯂꯣꯏ꯫ ꯈꯨꯗꯥꯅ ꯁꯣꯏꯗꯅ ꯃꯗꯨꯒꯤ ꯖꯥꯌ ꯑꯣꯏꯍꯜꯂꯣꯏ, ꯄꯤꯒꯅꯦꯕ ꯃꯒꯨꯟ꯫ ꯑꯩꯈꯣꯏꯅ ꯏꯁꯂꯥꯝꯒꯤ ꯐꯤꯔꯥꯟꯗꯨ ꯆꯦꯠꯅ ꯄꯥꯏꯕ ꯑꯗꯣ ꯑꯜꯂꯥꯍꯗꯤ ꯈꯪꯉꯤꯕꯅꯤꯅꯅꯦ, ꯈꯨꯗꯥ ꯇꯥꯂꯥꯅꯅꯦ ꯁꯤ ꯗꯨꯅꯤꯌꯥꯗ ꯄꯤꯗ꯭ꯔꯒꯁꯨ ꯑꯈꯤꯔꯠꯇꯗꯤ ꯄꯤꯒꯅꯦꯕ꯫ ꯏꯁꯂꯥꯝꯒꯤ ꯖꯤꯇꯅꯦ ꯚꯤ ꯀꯧꯝ ꯈꯨꯗꯤꯡꯃꯛꯅ ꯃꯈꯣꯏꯒꯤꯗꯃꯛꯇ ꯁꯥꯠ ꯄꯤꯔꯒ ꯖꯤꯍꯥꯗ ꯇꯧꯕꯁꯤ ꯀꯅꯥꯒꯤꯗꯃꯛꯇ ꯖꯤꯍꯥꯗ ꯇꯧꯕ? ꯏꯖꯔꯦꯜ ꯍꯥꯏꯔꯤꯕ ꯃꯐꯝ ꯑꯁꯤꯒꯤ ꯃꯐꯝ ꯑꯁꯤꯗ ꯆꯠꯂꯒ ꯃꯈꯣꯏꯒ ꯂꯥꯟꯊꯦꯡꯅꯕꯁꯤ ꯗꯨꯅꯤꯌꯥ ꯃꯁꯥ ꯄꯨꯝꯅꯃꯛꯇ ꯂꯩꯕ ꯃꯨꯁꯜꯃꯥꯟ ꯈꯨꯗꯤꯡꯃꯛꯀꯤ ꯃꯊꯛꯇ ꯖꯤꯍꯥꯗ ꯇꯧꯕꯁꯤ ꯐꯔꯖ ꯑꯣꯏꯔꯦ ꯍꯥꯏꯅ ꯂꯥꯎꯊꯣꯛꯈ꯭ꯔꯕꯅꯦꯕ꯫ ꯑꯗꯨꯅ ꯑꯩꯈꯣꯏ ꯈꯨꯗꯤꯡꯃꯛꯅ ꯌꯥꯎꯕ ꯉꯝꯃꯒꯅ ꯉꯝꯃꯦ, ꯀꯔꯤꯒꯨꯝꯕ ꯃꯐꯝꯗꯨꯃꯛꯇꯗ ꯌꯧꯕ ꯉꯝꯗꯕ ꯇꯥꯔꯒꯗꯤ ꯃꯈꯣꯏꯒꯤꯗꯃꯛꯇ ꯑꯜꯂꯥꯍꯗ ꯀꯞꯄ ꯀꯞꯄꯒ ꯗꯨꯋꯥ ꯇꯧꯔꯒ ꯍꯥꯏꯖꯒꯗꯕꯅꯤ꯫ ꯁꯥꯎꯗꯤ ꯑꯔꯕꯀꯤꯁꯨ ꯂꯥꯎꯊꯣꯛꯈ꯭ꯔꯕꯅꯤ, ꯄꯥꯀꯤꯁꯇꯥꯟꯒꯤꯁꯨ ꯂꯥꯎꯊꯣꯛꯈ꯭ꯔꯕꯅꯤ꯫ ꯄꯥꯀꯤꯁꯇꯥꯟꯒꯤ ꯂꯥꯎꯊꯣꯛꯄ ꯑꯗꯨꯝ ꯇꯧꯗꯨꯅ ꯏꯟꯗꯤꯌꯥꯒꯤ ꯆꯞ ꯃꯥꯟꯅꯩ, ꯃꯈꯣꯏꯒꯤ ꯁꯦꯈꯨꯜ ꯍꯗꯤꯁꯇꯨꯅ ꯂꯥꯎꯊꯣꯔꯛꯑꯒꯗꯤ ꯑꯩꯈꯣꯏꯒꯤꯁꯨ ꯄꯨꯟꯅ ꯌꯥꯎꯔꯕꯅꯦꯕ꯫ ꯏꯟꯁꯥ ꯑꯜꯂꯥꯍ, ꯑꯜꯂꯥꯍ ꯔꯕꯨꯜ ꯑꯥꯂꯃꯤꯟꯅ ꯃꯈꯣꯏ ꯃꯐꯝ ꯑꯗꯨ ꯂꯩꯔꯤꯕ ꯃꯤꯄꯨꯝ ꯈꯨꯗꯤꯡꯃꯛ ꯏꯃꯥꯟ ꯋꯥꯂꯥꯁꯤꯡ ꯑꯗꯣ, ꯃꯈꯣꯏꯒꯤ ꯏꯃꯥꯟ ꯑꯗꯨ ꯁꯥꯟꯇꯤ ꯐꯪꯍꯟꯕꯒ ꯂꯣꯏꯅ ꯂꯣꯏꯅꯅ ꯃꯈꯣꯏꯒꯤ ꯏꯃꯥꯟ ꯑꯗꯨ ꯑꯜꯂꯥꯍꯅ ꯃꯍꯐꯨꯖ ꯇꯧꯕꯤꯕ ꯑꯣꯏꯁꯅꯨ꯫ ꯌꯥꯝꯅ ꯊꯋꯥꯏ ꯅꯨꯡꯉꯥꯏꯇꯦ, ꯑꯁꯦꯡꯕꯃꯛꯀꯤ ꯅꯨꯡꯉꯥꯏꯇꯦ꯫ ꯑꯩꯈꯣꯏꯗ ꯊꯣꯛꯑꯗꯤ ꯅꯨꯡꯉꯥꯏꯒꯗ꯭ꯔꯦ? ꯑꯜꯂꯥꯍꯒꯤ ꯌꯨꯝ ꯐꯂꯁꯇꯤꯟꯗ ꯃꯁꯖꯤꯗꯦ ꯑꯛꯁꯥ ꯍꯥꯏꯅ ꯂꯩꯇ꯭ꯔꯣ? ꯕꯩꯇꯨꯜ ꯃꯨꯀꯠꯗꯁ, ꯃꯨꯁꯜꯃꯥꯟꯒꯤ ꯃꯒꯨꯟ ꯂꯩꯈ꯭ꯔꯕ ꯀꯤꯕ꯭ꯂꯥ ꯑꯋ꯭ꯋꯜ, ꯑꯍꯥꯟꯕ ꯀꯤꯕ꯭ꯂꯥꯅꯤ꯫ ꯃꯗꯨꯒꯤ ꯃꯐꯝ ꯑꯗꯨ ꯐꯪꯅꯤꯡꯉꯥꯏꯒꯤꯗꯃꯛꯇꯅꯤ ꯍꯥꯏꯅ ꯏꯖꯔꯦꯜꯒꯤ ꯌꯍꯨꯗꯤꯁꯤꯡ ꯑꯁꯤꯅ ꯑꯗꯨꯛꯀꯤ ꯃꯇꯤꯛ ꯀꯥꯞꯁꯤꯜꯂꯛꯂꯤꯕ, ꯃꯈꯣꯏꯒꯤ ꯄꯥꯡꯒꯜ ꯍꯂꯥꯡꯀꯦ ꯑꯗꯨꯗ ꯑꯗꯨꯛ ꯌꯥꯝꯅ ꯑꯋꯥꯕ ꯇꯥꯔꯛꯄ ꯃꯇꯝ ꯑꯗꯣ, ꯃꯗꯨꯒꯤ ꯃꯇꯝ ꯑꯗꯨꯗ ꯑꯩꯈꯣꯏ ꯊꯋꯥꯏ ꯂꯥꯟꯕ ꯇꯥꯔꯒꯁꯨ ꯃꯐꯝꯁꯤꯗ ꯂꯥꯟꯒꯅꯤ, ꯅꯈꯣꯏꯒꯤ ꯅꯈꯨꯠꯇꯗꯤ ꯑꯩꯈꯣꯏꯒꯤ ꯃꯁꯖꯤꯗꯦ ꯑꯛꯁꯥ ꯐꯂꯁꯇꯤꯟ ꯄꯤꯔꯣꯏ ꯍꯥꯏꯅ ꯃꯈꯣꯏꯅ ꯉꯁꯤ ꯐꯥꯎꯕ ꯈꯥꯡꯉꯤꯕꯅꯤ꯫ ꯀꯌꯥꯝ ꯁꯤ ꯃꯈꯣꯏꯒꯤ ꯏꯃꯥꯟꯁꯤ ꯃꯔꯝ ꯆꯥꯗꯦ ꯍꯥꯏꯒꯦ ꯍꯥꯏꯔꯕ? ꯇꯣ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅꯅꯦ ꯍꯥꯏꯗꯣꯛꯑꯝꯃꯕꯅꯤ, ꯃꯁꯤꯒꯤ ꯃꯐꯝ ꯑꯁꯤ ꯃꯨꯁꯜꯃꯥꯟ ꯑꯔꯣꯏꯕꯒꯤ ꯖꯃꯥꯅꯥꯗ ꯃꯨꯁꯜꯃꯥꯟ ꯈꯨꯠꯇ ꯍꯧꯖꯤꯛ ꯃꯈꯣꯏꯁꯨ ꯂꯣꯏꯔꯛꯈꯤꯅꯦꯕ꯫ ꯑꯗꯨꯕꯨ ꯍꯧꯖꯤꯛ ꯍꯧꯖꯤꯛ ꯏꯖꯔꯦꯜꯁꯤ ꯃꯉꯛ ꯊꯦꯡꯒꯠꯂꯤꯁꯤ ꯀꯔꯤꯒꯤꯅꯣ ꯃꯥꯅ ꯃꯉꯛ ꯊꯥꯡꯒꯠꯂꯤꯁꯦ? ꯍꯥꯂꯥꯡꯀꯤ ꯃꯈꯣꯏ ꯏꯖꯔꯦꯜ ꯍꯥꯏꯕ ꯁ꯭ꯇꯦꯠꯁꯤ ꯍꯤꯁꯇ꯭ꯔꯤ ꯈꯪꯕ ꯃꯤꯑꯣꯏꯁꯤꯡꯗ ꯍꯪꯉꯣꯕ꯫ ꯉꯁꯤꯗꯒꯤ ꯆꯍꯤ ꯈꯔꯒꯤ ꯃꯇꯝꯒꯤ ꯃꯃꯥꯡꯗ ꯏꯖꯔꯦꯜꯅ ꯂꯩꯔꯝꯕ ꯅꯠꯇꯦꯕ꯫ ꯃꯈꯣꯏꯅ ꯖꯕꯔꯗꯁꯇꯤꯗ ꯂꯝ ꯂꯩꯔꯒ, ꯗꯕꯟ ꯗꯕꯟ ꯄꯩꯁꯥ ꯄꯤꯔꯒ ꯂꯝ ꯃꯈꯣꯏꯅ ꯂꯩꯔꯒ ꯃꯈꯣꯏꯅ ꯃꯈꯣꯏ ꯀꯟꯇ꯭ꯔꯤ ꯑꯃ ꯁꯥꯕ ꯌꯥꯅꯤꯡꯉꯥꯏꯗꯃꯛꯇꯅꯤ ꯍꯥꯏꯅ ꯃꯈꯣꯏꯅ ꯁꯦꯝꯖꯤꯟ ꯁꯥꯖꯤꯜꯂꯒ ꯏꯖꯔꯦꯜ ꯍꯥꯏꯅ ꯁꯥꯕꯅꯦꯕ꯫ ꯂꯦꯀꯤꯟ ꯃꯈꯣꯏꯅ ꯁꯥꯔꯤꯕ ꯏꯁꯂꯥꯝ ꯙꯔꯃ ꯑꯩꯈꯣꯏꯅꯗꯤ ꯑꯦꯛꯁꯦꯞꯇꯦꯕꯜ ꯑꯣꯏꯗꯦꯕ ꯃꯈꯣꯏꯒꯤ ꯀꯟꯇ꯭ꯔꯤ ꯑꯗꯨ꯫ ꯀꯔꯤꯒꯨꯝꯕ ꯃꯨꯁꯜꯃꯥꯟ ꯋꯥꯔꯜ ꯃꯆꯥ ꯄꯨꯝꯅꯃꯛꯀꯤ ꯄꯨꯝꯅꯃꯛ ꯑꯁꯤ ꯄꯨꯟꯁꯤꯜꯂꯒ ꯃꯈꯣꯏꯁꯤꯡ ꯑꯁꯤ ꯂꯥꯟꯊꯦꯡꯕ ꯃꯇꯝꯗꯗꯤ ꯁꯦꯀꯦꯟ ꯑꯃꯐꯥꯎꯕ ꯃꯈꯣꯏ ꯂꯩꯕ ꯉꯝꯃꯣꯏꯕ꯫ ꯀꯔꯝꯍꯥꯏꯅ ꯂꯩꯕ ꯉꯝꯒꯅꯤ? ꯃꯈꯣꯏ ꯃꯤ ꯂꯥꯈ ꯁꯝꯊꯤꯡ ꯀꯔꯣꯔ ꯈꯔꯇꯅꯤ, ꯂꯦꯀꯤꯟ ꯃꯨꯁꯜꯃꯥꯟ ꯃꯆꯥ ꯄꯨꯝꯅꯃꯛꯇ ꯑꯔꯕꯇ ꯂꯩꯔꯤ꯫ ꯑꯔ ꯃꯈꯣꯏꯗꯤ ꯂꯥꯏꯔꯗꯅ ꯍꯤꯟꯗꯨꯁꯇꯥꯟꯗ ꯂꯩꯕ ꯃꯨꯁꯜꯃꯥꯟ ꯃꯁꯤꯡꯁꯤ ꯈꯛꯇꯅ ꯐꯥꯎꯕ ꯂꯥꯟꯊꯦꯡꯕ ꯃꯇꯝꯗ ꯃꯣꯏ ꯃꯥꯏꯊꯤꯒꯅꯦꯕ꯫ ꯂꯥꯟꯕꯨꯡ ꯑꯃꯗ ꯊꯣꯛꯄ ꯃꯇꯝꯗ ꯃꯤ ꯌꯥꯝꯕ ꯅꯠꯇꯦ꯫ ꯑꯃꯦꯔꯤꯀꯥꯁꯦ ꯃꯈꯣꯏꯅꯅꯤ ꯁꯞꯄꯣꯔꯠ ꯇꯧꯔꯤꯁꯦ꯫ ꯇꯧꯅꯤꯡꯕꯗꯣ ꯑꯩꯈꯣꯏ ꯃꯈꯣꯏꯒꯤ ꯃꯇꯝ ꯆꯨꯞꯄꯗ ꯁꯞꯄꯣꯔꯠ ꯇꯧꯒꯅꯦꯅ ꯈꯜꯂꯤ꯫ ꯇꯧ꯫ ꯂꯦꯀꯤꯟ ꯈꯨꯗꯥ ꯇꯥꯂꯥꯅ ꯄꯀꯔ ꯇꯧꯔꯛꯄ ꯃꯇꯝꯗꯗꯤ ꯀꯅꯥꯒꯤ ꯑꯃꯦꯔꯤꯀꯥ, ꯀꯅꯥꯒꯤ ꯏꯖꯔꯦꯜ ꯑꯃ ꯐꯥꯎꯕ ꯑꯜꯂꯥꯍꯒꯤ ꯃꯃꯥꯡꯗ ꯆꯠꯅꯕ ꯂꯩꯇꯦ꯫ ꯑꯗꯨꯅ ꯏꯟꯁꯥ ꯑꯜꯂꯥꯍ ꯑꯩꯈꯣꯏ ꯅꯈꯣꯏ ꯄꯨꯝꯅꯃꯛ ꯑꯜꯂꯥꯍ ꯇꯕꯥꯔꯛ ꯇꯥꯂꯥꯗ ꯗꯨꯋꯥ ꯇꯧꯁꯤ꯫ ꯑꯜꯂꯥꯍ ꯇꯥꯂꯥꯅ ꯑꯩꯈꯣꯏ ꯅꯈꯣꯏꯒꯤ ꯏꯃꯥꯟ ꯃꯦꯍꯐꯨꯖ ꯇꯧꯕꯤꯕ ꯑꯣꯏꯁꯅꯨ꯫ ꯅꯃꯥꯖ ꯁꯣꯟꯁꯤ, ꯅꯃꯥꯖ ꯁꯣꯟꯁꯤ, ꯅꯃꯥꯖ ꯊꯥꯗꯣꯛꯑꯣꯏꯁꯤ꯫ ꯃꯇꯝ ꯆꯨꯞꯄꯗ ꯑꯜꯂꯥꯍꯅ ꯍꯥꯏꯕ ꯏꯟꯕ ꯕꯟꯗꯥ ꯑꯗꯨꯒꯤ ꯃꯅꯨꯡꯗ ꯑꯩꯈꯣꯏ ꯆꯟꯅꯤꯡꯉꯥꯏ ꯑꯣꯏꯁꯤ꯫ ꯏꯟꯁꯥ ꯑꯜꯂꯥꯍ ꯕꯌꯥꯟ ꯇꯥꯕꯤꯔꯤꯕ ꯃꯤꯄꯨꯝ ꯈꯨꯗꯤꯡꯃꯛꯅ ꯆꯦꯅꯦꯜ ꯑꯁꯤ ꯁꯕꯁꯀ꯭ꯔꯥꯏꯕ ꯇꯧꯕꯤꯔꯝꯃꯨ, ꯑꯗꯨꯒ ꯊꯝꯕꯤꯌꯨ꯫ ꯖꯤꯇꯅꯤ ꯚꯤ ꯑꯩꯈꯣꯏꯅ ꯅꯣꯇꯤꯐꯤꯀꯦꯁꯟ, ꯍꯥꯏꯗꯤ ꯕꯌꯥꯟ ꯊꯥꯒꯠꯂꯛꯄ ꯃꯇꯝꯗ ꯑꯩꯈꯣꯏꯒꯤ ꯏꯅꯥꯛ ꯄꯨꯝꯅꯃꯛꯀꯤ ꯃꯅꯥꯛꯇ ꯌꯧꯔꯛꯑꯒ ꯑꯃꯗ ꯑꯣꯏꯅ ꯇꯥꯃꯤꯟꯅꯔ ꯈꯪꯃꯤꯟꯅꯁꯦꯕ꯫ وآخر دعوانا الحمد لله رب العالمين.